ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗ ꯊꯧꯅꯔꯤꯕ ꯇꯨ ꯋꯤꯂꯔ ꯑꯌꯥꯝꯕ ꯏꯟꯁꯨꯔꯦꯟꯁ ꯌꯥꯎꯅꯗꯦ, ꯏꯟꯐꯣꯔꯁꯃꯦꯟꯠ ꯑꯦꯖꯦꯟꯁꯤꯁꯤꯡꯅꯁꯨ ꯌꯦꯡꯁꯤꯟꯗ꯭ꯔꯦ꯫ ꯃꯅꯤꯄꯨꯔꯗ ꯀꯨꯝꯖꯥ 2021-22ꯗ ꯒꯥꯔꯤ 38,336 ꯍꯦꯟꯒꯠꯂꯛꯈꯤ꯫ ꯏꯟꯗꯤꯌꯥ ꯒꯚꯔꯟꯃꯦꯟꯠꯀꯤ ꯃꯣꯇꯣꯔ ꯚꯦꯍꯤꯀꯜ ꯑꯦꯛ 1989ꯒꯤ ꯃꯇꯨꯡ ꯏꯟꯅ ꯂꯩꯕꯥꯛ ꯑꯁꯤꯗ ꯁꯤꯖꯤꯟꯅꯔꯤꯕ ꯃꯈꯜ ꯈꯨꯗꯤꯡꯃꯛꯀꯤ ꯏꯟꯖꯤꯟ ꯄꯥꯟꯕ ꯒꯥꯔꯤꯁꯤꯡ ꯑꯁꯤ ꯇꯉꯥꯏꯐꯗꯅ ꯊꯥꯔꯗ ꯄꯥꯔꯇꯤ ꯏꯟꯁꯨꯔꯦꯟꯁ ꯌꯥꯎꯒꯗꯕꯅꯤ ꯍꯥꯏꯕ ꯆꯞ ꯆꯥꯕ ꯀꯥꯡꯂꯣꯟ ꯂꯩꯔꯕꯁꯨ, ꯃꯅꯤꯄꯨꯔꯗꯗꯤ ꯃꯤꯌꯥꯝꯅ ꯊꯧꯅꯔꯤꯕ ꯇꯨ ꯋꯤꯂꯔ ꯑꯌꯥꯝꯕ ꯏꯟꯁꯨꯔꯦꯟꯁ ꯌꯥꯎꯅꯗꯦ꯫ ꯃꯁꯤꯗ ꯄꯨꯂꯤꯁꯅꯁꯨ ꯃꯤꯠꯌꯦꯡ ꯆꯪꯗꯦ꯫ ꯏꯟꯗꯤꯌꯥꯗ ꯒꯥꯔꯤꯒꯤ ꯑꯦꯛꯁꯤꯗꯦꯟꯠ ꯌꯥꯝꯅ ꯇꯣꯏꯅ ꯊꯣꯛꯄ ꯃꯔꯝꯅ ꯃꯤꯁꯤ ꯃꯤꯅꯥ ꯀꯌꯥꯃꯔꯨꯝ ꯅꯪꯂꯤꯕ ꯑꯁꯤꯒꯤ ꯌꯦꯡꯂꯒ ꯒꯥꯔꯤ ꯈꯨꯗꯤꯡꯃꯛꯅ ꯏꯟꯁꯨꯔꯦꯟꯁ ꯌꯥꯎꯒꯗꯕꯅꯤ ꯍꯥꯏꯕ ꯑꯀꯛꯅꯕ ꯀꯥꯡꯂꯣꯟ ꯑꯁꯤ ꯁꯦꯝꯈꯤꯕꯅꯤ꯫ ꯀꯥꯡꯂꯣꯟ ꯑꯁꯤꯒꯤ ꯃꯇꯨꯡ ꯏꯟꯅ ꯏꯟꯁꯨꯔꯦꯟꯁ ꯌꯥꯎꯕ ꯃꯇꯝꯗ ꯐꯥꯔꯁ, ꯁꯦꯀꯦꯟ ꯑꯃꯁꯨꯡ ꯊꯥꯔꯗ ꯄꯥꯔꯇꯤ ꯍꯥꯏꯅ ꯀꯥꯡꯂꯨꯞ ꯑꯍꯨꯝ ꯊꯣꯛꯅ ꯈꯥꯏꯗꯣꯛꯇꯨꯅ ꯊꯝꯂꯤ꯫ ꯐꯥꯔꯁ ꯄꯥꯔꯇꯤ ꯍꯥꯏꯔꯤꯕ ꯑꯁꯤꯅ ꯏꯟꯁꯨꯔꯦꯟꯁ ꯀꯝꯄꯅꯤ ꯑꯃꯗ ꯁꯦꯜ ꯊꯤꯔꯒ ꯒꯥꯔꯤꯒꯤ ꯏꯟꯁꯨꯔꯦꯟꯁ ꯌꯥꯎꯔꯤꯕ ꯃꯤꯑꯣꯏ ꯑꯗꯨꯕꯨꯅꯤ꯫ ꯃꯥꯅ ꯒꯥꯔꯤ ꯑꯗꯨꯅ ꯈꯨꯗꯣꯡꯊꯤꯕ ꯇꯥꯔꯛꯄ ꯃꯇꯝꯗ ꯀꯝꯄꯅꯤ ꯑꯗꯨꯗꯒꯤ ꯀꯝꯄꯦꯟꯁꯦꯁꯟ ꯇꯥꯟꯕꯒꯤ ꯍꯛ ꯂꯩꯒꯅꯤ꯫ ꯁꯦꯀꯦꯟ ꯄꯥꯔꯇꯤ ꯍꯥꯏꯔꯤꯕ ꯑꯁꯤꯅ ꯏꯟꯁꯨꯔꯦꯟꯁ ꯀꯝꯄꯅꯤꯁꯤꯡ ꯑꯗꯨꯕꯨꯅꯤ, ꯃꯈꯣꯏꯅ ꯃꯤꯌꯥꯝꯗꯒꯤ ꯏꯟꯁꯨꯔꯦꯟꯁꯀꯤ ꯁꯦꯟꯐꯝ ꯈꯣꯝꯒꯠꯂꯒ ꯀꯥꯡꯂꯣꯟꯒꯤ ꯃꯇꯨꯡ ꯏꯟꯅ ꯀꯝꯄꯦꯟꯁꯦꯁꯟ ꯍꯟꯒꯗꯧꯔꯤꯕꯅꯤ꯫ ꯂꯣꯏꯅꯅ ꯊꯥꯔꯗ ꯄꯥꯔꯇꯤ ꯍꯥꯏꯔꯤꯕ ꯑꯁꯤꯅ ꯂꯥꯏꯕꯛ ꯊꯤꯕ ꯑꯦꯛꯁꯤꯗꯦꯟꯠ ꯅꯠꯇ꯭ꯔꯒꯅ ꯒꯥꯔꯤ ꯑꯗꯨꯒ ꯃꯔꯤ ꯂꯩꯅꯕ ꯄꯥꯝꯗꯕ ꯊꯧꯗꯣꯛꯁꯤꯡ ꯊꯣꯔꯛꯄ, ꯑꯁꯣꯛ ꯑꯄꯟ ꯅꯪꯂꯤꯕ ꯑꯇꯣꯞꯄ ꯃꯤꯑꯣꯏ ꯑꯗꯨꯕꯨꯅꯤ꯫ ꯍꯥꯏꯔꯤꯕ ꯑꯇꯣꯞꯄ ꯃꯤꯑꯣꯏ ꯑꯁꯤꯅ ꯁꯣꯛꯄ ꯄꯟꯕ ꯅꯪꯕ ꯃꯇꯝꯗꯁꯨ ꯏꯟꯁꯨꯔꯦꯟꯁꯀꯤ ꯈꯨꯠꯊꯥꯡꯗꯒꯤ ꯑꯁꯣꯛꯄ ꯃꯤ ꯑꯗꯨꯅ ꯀꯝꯄꯦꯟꯁꯦꯁꯟꯒꯤ ꯁꯦꯟꯐꯝ ꯐꯪꯒꯗꯧꯔꯤꯕꯅꯤ꯫ ꯑꯁꯨꯝꯅ ꯏꯟꯁꯨꯔꯦꯟꯁ ꯌꯥꯎꯕꯒꯤ ꯁꯦꯟꯐꯝꯗꯁꯨ ꯆꯥꯎꯅ ꯈꯦꯠꯅꯕ ꯂꯩꯒꯅꯤ꯫ ꯐꯥꯔꯁ ꯄꯥꯔꯇꯤ ꯏꯟꯁꯨꯔꯦꯟꯁ ꯌꯥꯎꯕ ꯃꯇꯝꯗꯗꯤ ꯌꯥꯎꯔꯤꯕ ꯃꯤꯑꯣꯏ ꯑꯗꯨꯒꯤ ꯒꯥꯔꯤ ꯑꯗꯨ ꯑꯀꯥꯏ ꯑꯇꯣꯏ ꯊꯣꯛꯄ, ꯍꯨꯔꯥꯟꯈꯤꯕꯅꯆꯤꯡꯕ ꯊꯧꯗꯣꯛꯁꯤꯡꯗ ꯀꯝꯄꯅꯤꯅ ꯀꯝꯄꯦꯟꯁꯦꯁꯟ ꯍꯜꯂꯛꯄꯗ ꯅꯠꯇꯅ ꯒꯥꯔꯤ ꯑꯗꯨꯅ ꯑꯇꯣꯞꯄ ꯃꯤꯑꯣꯏꯁꯤꯡ ꯁꯣꯛꯍꯜꯂꯨꯕ ꯃꯇꯝꯗꯁꯨ ꯃꯗꯨꯕꯨ ꯂꯥꯌꯦꯡꯅꯕ ꯁꯦꯟꯐꯝ ꯈꯔꯇ ꯑꯣꯏꯔꯕꯁꯨ ꯍꯟꯒꯅꯤ꯫ ꯑꯗꯨꯝ ꯑꯣꯏꯅꯃꯛ ꯊꯥꯔꯗ ꯄꯥꯔꯇꯤ ꯏꯟꯁꯨꯔꯦꯟꯁ ꯌꯥꯎꯔꯒꯗꯤ ꯏꯟꯁꯨꯔꯦꯟꯁꯀꯤ ꯁꯦꯟꯐꯝ ꯈꯔ ꯄꯤꯛꯀꯅꯤ꯫ ꯑꯗꯨꯕꯨ ꯏꯟꯁꯨꯔꯦꯟꯁ ꯃꯈꯜ ꯑꯁꯤꯒꯤ ꯑꯣꯏꯅꯗꯤ ꯒꯥꯔꯤ ꯑꯗꯨ ꯃꯥꯡꯈꯤꯕ ꯅꯠꯇ꯭ꯔꯒꯅ ꯊꯣꯝꯖꯤꯟꯕꯗ ꯑꯀꯥꯏ ꯑꯇꯣꯏ ꯌꯥꯎꯔꯛꯄꯗ ꯀꯝꯄꯅꯤꯗꯒꯤ ꯀꯝꯄꯦꯟꯁꯦꯁꯟ ꯀ꯭ꯂꯦꯝ ꯇꯧꯕ ꯌꯥꯔꯣꯏ꯫ ꯑꯗꯨꯝ ꯑꯣꯏꯅꯃꯛ ꯒꯥꯔꯤ ꯊꯣꯝꯖꯤꯟꯅꯕ ꯑꯗꯨꯗ ꯑꯇꯣꯞꯄ ꯃꯤꯑꯣꯏ ꯁꯣꯛꯂꯕꯗꯤ ꯁꯣꯛꯂꯤꯕ ꯑꯇꯣꯞꯄ ꯃꯤꯑꯣꯏ ꯑꯗꯨꯒꯤ ꯂꯥꯌꯦꯡꯕꯗ ꯆꯪꯒꯗꯕ ꯁꯦꯟꯐꯝꯁꯤꯡꯗꯤ ꯀꯝꯄꯅꯤꯅ ꯄꯨꯊꯣꯛꯀꯅꯤ꯫ ꯑꯁꯨꯝꯅ ꯃꯤꯁꯤꯡ ꯌꯥꯝꯕꯅ ꯃꯔꯝ ꯑꯣꯏꯗꯨꯅ ꯒꯥꯔꯤ ꯑꯦꯛꯁꯤꯗꯦꯟꯠ ꯏꯇꯠ ꯇꯠꯇꯅ ꯊꯣꯛꯄ ꯂꯩꯕꯥꯛ ꯑꯁꯤꯗ ꯃꯤꯌꯥꯝꯒꯤ ꯈꯨꯗꯣꯡ ꯆꯥꯅꯅꯕ ꯑꯃꯗꯤ ꯑꯁꯣꯛ ꯑꯄꯟ ꯑꯋꯥ ꯑꯅꯥ ꯇꯥꯔꯕꯁꯤꯡꯒꯤ ꯌꯥꯏꯐꯅꯅꯕ ꯇꯉꯥꯏ ꯐꯗꯅ ꯒꯥꯔꯤ ꯈꯨꯗꯤꯡꯃꯛ ꯊꯥꯔꯗ ꯄꯥꯔꯇꯤ ꯏꯟꯁꯨꯔꯦꯟꯁ ꯑꯁꯤ ꯌꯥꯎꯅꯅꯕ ꯑꯦꯛ ꯁꯦꯝꯗꯨꯅ ꯊꯝꯂꯤꯕꯅꯤ꯫ ꯑꯗꯨꯕꯨ ꯁ꯭ꯇꯦꯠ ꯑꯁꯤꯗꯗꯤ ꯏꯟꯁꯨꯔꯦꯟꯁ ꯌꯥꯎꯕ ꯒꯥꯔꯤꯒꯤ ꯃꯁꯤꯡꯗꯒꯤ ꯌꯥꯎꯗꯕ ꯒꯥꯔꯤꯒꯤ ꯃꯁꯤꯡꯅ ꯌꯥꯝꯅ ꯍꯦꯜꯂꯤ ꯍꯥꯏꯅ ꯁ꯭ꯇꯦꯠ ꯇ꯭ꯔꯥꯟꯁꯄꯣꯔꯠ ꯗꯤꯄꯥꯔꯠꯃꯦꯟꯠꯇꯒꯤ ꯐꯪꯕ ꯄꯥꯎꯅ ꯍꯥꯏꯔꯤ꯫ ꯃꯅꯤꯄꯨꯔ ꯄꯨꯂꯤꯁ ꯑꯃꯗꯤ ꯇ꯭ꯔꯥꯐꯤꯛ ꯄꯨꯂꯤꯁꯁꯤꯡꯅ ꯂꯝꯕꯤꯗ ꯑꯆꯠ ꯑꯋꯣꯛꯁꯤꯡ ꯆꯦꯛ ꯇꯧꯕ ꯃꯇꯝꯗꯁꯨ ꯒꯥꯔꯤ ꯑꯆꯧꯕ ꯊꯧꯗꯨꯅ ꯂꯥꯛꯄꯁꯤꯡꯒꯤ ꯑꯣꯏꯅꯗꯤ ꯏꯟꯁꯨꯔꯦꯟꯁ ꯆꯦꯛ ꯇꯧꯕ ꯏꯇꯠ ꯇꯠꯇꯅ ꯊꯦꯡꯅꯩ꯫ ꯑꯗꯨꯕꯨ ꯒꯥꯔꯤ ꯃꯆꯥꯒꯤꯗꯤ ꯅꯣꯡꯃꯇ ꯏꯟꯁꯨꯔꯦꯟꯁ ꯌꯥꯎꯕ ꯌꯥꯎꯗꯕꯒꯤ ꯋꯥꯐꯝ ꯊꯤꯒꯠꯂꯨꯕ ꯂꯩꯇꯦ꯫ ꯃꯁꯤꯅ ꯃꯔꯝ ꯑꯣꯏꯗꯨꯅ ꯒꯥꯔꯤ ꯃꯆꯥ ꯊꯧꯕꯁꯤꯡ ꯑꯦꯛꯁꯤꯗꯦꯟꯠ ꯊꯣꯛꯇꯨꯅ ꯃꯤ ꯊꯣꯝꯖꯤꯜꯂꯨꯕ, ꯑꯁꯣꯛ ꯑꯄꯟ ꯌꯥꯎꯔꯛꯄ ꯃꯇꯝꯗ ꯄꯨꯟꯅ ꯑꯋꯥꯕ ꯃꯥꯌꯣꯛꯅꯔꯤ꯫ ꯏꯟꯖꯤꯟ ꯄꯥꯟꯕ ꯒꯥꯔꯤ ꯈꯨꯗꯤꯡꯃꯛꯀꯤ ꯑꯣꯏꯅ ꯏꯟꯁꯨꯔꯦꯟꯁ ꯍꯥꯏꯕꯁꯤ ꯇꯉꯥꯏꯐꯗꯕ ꯑꯃ ꯑꯣꯏꯍꯜꯂꯤ꯫ ꯀꯔꯤꯒꯨꯝꯕ ꯈꯨꯗꯣꯡꯊꯤꯕ ꯊꯧꯗꯣꯛ ꯑꯃꯗ ꯃꯤꯁꯤ ꯃꯤꯅꯥ ꯌꯥꯎꯔꯒꯗꯤ ꯒꯥꯔꯤ ꯃꯄꯨ ꯑꯗꯨꯅ ꯁꯦꯜ ꯂꯩꯇꯕꯒꯤ ꯑꯋꯥꯕꯗꯨ ꯏꯟꯁꯨꯔꯦꯟꯁ ꯑꯗꯨꯅ ꯀꯣꯛꯍꯜꯂꯤ꯫ ꯃꯈꯥ ꯇꯥꯔꯛꯄ ꯑꯇꯣꯞꯄ ꯄꯥꯎ ꯑꯃꯗ, ꯌꯨꯉꯥꯡ ꯇ꯭ꯔꯛ ꯃꯄꯣꯠ ꯑꯃ ꯐꯥꯔꯦ꯫ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯂꯥꯌꯝꯇꯣꯟ ꯑꯦꯔꯤꯌꯥꯒꯤ ꯑꯣꯜ ꯀꯁꯥꯔ ꯂꯝꯕꯤꯗꯒꯤ ꯏꯟꯗꯤꯌꯥ ꯃꯦꯗ ꯐꯣꯔ ꯂꯤꯀꯔ ꯌꯨꯉꯥꯡ ꯇꯥꯇꯥ ꯃꯄꯣꯠ ꯑꯃꯒ ꯀꯣꯟꯅꯅ ꯃꯤꯑꯣꯏ ꯑꯅꯤ ꯉꯔꯥꯡ ꯐꯥꯔꯦ꯫ ꯄꯨꯂꯤꯁꯀꯤ ꯄꯥꯎꯅ ꯍꯥꯏ, ꯌꯥꯝꯂꯕ ꯌꯨꯉꯥꯡꯒ ꯀꯣꯟꯅꯅ ꯐꯥꯔꯕ ꯃꯤꯑꯣꯏ ꯑꯅꯤ ꯑꯗꯨꯗꯤ ꯌꯨꯉꯥꯡꯁꯤꯡ ꯑꯗꯨꯕꯨ ꯄꯨꯔꯛꯂꯤꯕ ꯇꯥꯇꯥ truck registration number NL01AD 0227 ꯑꯁꯤꯒꯤ ꯗ꯭ꯔꯥꯏꯚꯔ ꯃꯅꯣꯋꯥꯔ ꯑꯂꯤ, ꯆꯍꯤ 47, ꯑꯄꯣꯛꯄ ꯃꯟꯁꯨꯔ ꯑꯂꯤꯅꯤ꯫ ꯃꯍꯥꯛ ꯏꯝꯐꯥꯜ ꯏꯁꯀꯤ ꯖꯥꯔꯤꯄꯣꯛ ꯇꯨꯂꯤꯍꯜ ꯑꯋꯥꯡ ꯂꯩꯀꯥꯏꯗꯒꯤꯅꯤ꯫ ꯑꯇꯣꯞꯄ ꯃꯤꯑꯣꯏ ꯑꯗꯨꯅ ꯒꯥꯔꯤ ꯑꯁꯤꯒꯤ ꯍꯦꯟꯗꯤꯃꯦꯟꯅꯤ꯫ ꯃꯍꯥꯛꯀꯤ ꯃꯃꯤꯡꯅ ꯔꯨꯄꯦꯁ ꯀꯨꯃꯥꯔ, ꯆꯍꯤ 21, ꯑꯄꯣꯛꯄ ꯑꯅꯟꯗꯤ ꯃꯦꯍꯦꯟꯇꯣ ꯀꯧꯏ꯫ ꯏꯝꯐꯥꯜ ꯏꯁ ꯗꯤꯁꯇ꯭ꯔꯤꯛ ꯍꯩꯉꯥꯡ ꯄꯨꯂꯤꯁ ꯁ꯭ꯇꯦꯁꯟꯅ ꯀꯣꯟꯕ ꯃꯟꯇ꯭ꯔꯤꯄꯨꯈ꯭ꯔꯤ ꯋꯥꯔꯗ ꯅꯝꯕꯔ 4ꯗꯒꯤꯅꯤ꯫ ꯄꯥꯎ ꯑꯁꯤꯅ ꯍꯥꯏ, ꯌꯥꯝꯂꯕ ꯌꯨꯉꯥꯡ ꯄꯨꯔꯛꯀꯗꯧꯔꯦ ꯍꯥꯏꯕ ꯊꯥꯖꯕ ꯌꯥꯕ ꯄꯥꯎ ꯑꯃ ꯐꯪꯕꯗꯒꯤ ꯏꯝꯐꯥꯜ ꯋꯦꯁ ꯗꯤꯁꯇ꯭ꯔꯤꯛ ꯄꯨꯂꯤꯁꯀꯤ ꯀꯃꯥꯟꯗꯣ ꯇꯤꯝꯅ ꯕꯤꯁꯅꯨꯄꯨꯔ ꯗꯤꯁꯇ꯭ꯔꯤꯛ ꯄꯨꯂꯤꯁꯀꯤ ꯀꯟꯇ꯭ꯔꯣꯜ ꯔꯨꯝꯗ ꯄꯥꯎ ꯄꯤꯔꯕ ꯃꯇꯨꯡꯗ ꯂꯥꯌꯝꯇꯣꯟ ꯑꯦꯔꯤꯌꯥꯒꯤ ꯑꯣꯜ ꯀꯁꯥꯔ ꯂꯝꯕꯤꯗ ꯉꯔꯥꯡ ꯐ꯭ꯔꯤꯁꯀꯤꯡ ꯆꯠꯊꯔꯤꯉꯩꯗ ꯇꯥꯇꯥ ꯇ꯭ꯔꯛ ꯑꯗꯨ ꯈꯥꯝꯂꯒ ꯆꯦꯛ ꯇꯧꯕꯗ ꯌꯨꯉꯥꯡ ꯀꯦꯁ ꯄꯨꯟꯅ 553 ꯌꯥꯎꯔꯝꯕ ꯊꯦꯡꯅꯕꯗꯒꯤ ꯐꯥꯕꯅꯤ꯫ ꯃꯈꯣꯏ ꯑꯅꯤꯕꯨ ꯋꯥꯍꯪ ꯄꯥꯎꯍꯪ ꯆꯠꯊꯕꯗ ꯃꯈꯣꯏꯅ ꯄꯨꯔꯛꯂꯤꯕ ꯌꯨꯉꯥꯡꯁꯤꯡ ꯑꯗꯨ ꯑꯁꯥꯝꯗꯒꯤ ꯀꯃꯂꯦꯁ ꯑꯃꯗꯤ ꯃꯍꯥꯛꯀꯤ ꯃꯆꯥꯅꯨꯄꯥ ꯀꯨꯅꯥꯜ ꯍꯥꯏꯔꯤꯕ ꯃꯤꯑꯣꯏ ꯑꯅꯤ ꯑꯁꯤꯒꯤꯅꯤ꯫ ꯅꯥꯀꯜ ꯑꯃꯔꯣꯝꯗ ꯑꯉꯥꯡ ꯑꯃ ꯁꯤꯅ ꯐꯪꯂꯦ꯫ ꯀꯛꯆꯤꯡ ꯄꯨꯂꯤꯁ ꯁ꯭ꯇꯦꯁꯟꯅ ꯀꯣꯟꯕ ꯀꯛꯆꯤꯡ ꯃꯌꯥꯏ ꯂꯩꯀꯥꯏ ꯌꯥꯏꯈꯣꯝ ꯄꯔꯦꯡꯗ ꯂꯩꯕ ꯑꯉꯥꯡ ꯑꯅꯤ ꯍꯧꯈꯤꯕ ꯊꯥ ꯑꯁꯤꯒꯤ 26ꯇ ꯁꯦꯛꯃꯥꯏ ꯇꯨꯔꯦꯜꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯑꯉꯥꯡ ꯑꯃ ꯉꯔꯥꯡ ꯑꯁꯤꯕ ꯍꯛꯆꯥꯡ ꯑꯣꯏꯅ ꯐꯪꯂꯦ꯫ ꯄꯥꯎ ꯑꯁꯤꯅ ꯍꯥꯏ, ꯑꯁꯤꯕ ꯍꯛꯆꯥꯡ ꯑꯣꯏꯅ ꯐꯪꯂꯕ ꯑꯉꯥꯡ ꯑꯗꯨꯗꯤ ꯈꯦꯇ꯭ꯔꯤꯃꯌꯨꯝ ꯉꯥꯟꯕ, ꯆꯍꯤ 8, ꯑꯄꯣꯛꯄ ꯅꯕꯀꯤꯁꯣꯔ ꯀꯧꯏ꯫ ꯀꯛꯆꯤꯡ ꯃꯌꯥꯏ ꯂꯩꯀꯥꯏ ꯌꯥꯏꯈꯣꯝ ꯄꯔꯦꯡꯗꯒꯤꯅꯤ꯫ ꯑꯉꯥꯡ ꯑꯅꯤ ꯇꯨꯔꯦꯜ ꯃꯄꯥꯟꯗ ꯁꯥꯟꯅꯔꯝꯕ ꯈꯪꯍꯧꯗꯅ ꯏꯁꯤꯡꯗ ꯇꯥꯁꯤꯟꯈꯤꯕꯗꯒꯤ SDRF ꯑꯃꯗꯤ ꯂꯩꯀꯥꯏ ꯃꯤꯌꯥꯝ ꯆꯪꯗꯨꯅ ꯊꯤꯕꯒꯤ ꯊꯕꯛ ꯆꯠꯊꯕꯗ ꯑꯉꯥꯡ ꯑꯃꯗꯤ ꯅꯨꯃꯤꯠ ꯑꯗꯨꯃꯛꯇꯗ ꯐꯪꯕꯗꯒꯤ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯑꯗꯨꯒ ꯉꯥꯟꯕ ꯍꯥꯏꯔꯤꯕ ꯑꯉꯥꯡ ꯊꯤꯕ ꯐꯪꯗꯅ ꯂꯩꯔꯛꯂꯕ ꯃꯇꯨꯡ ꯃꯈꯣꯏ ꯑꯅꯤꯅ ꯇꯥꯁꯤꯟꯈꯤꯕ ꯃꯐꯝ ꯑꯗꯨꯗꯒꯤ ꯃꯤꯇꯔ 200 ꯆꯠꯊꯔꯒ ꯂꯩꯕ ꯏꯕꯨꯙꯧ ꯁꯦꯡꯃꯥꯏ ꯅꯤꯡꯊꯧ ꯃꯄꯥꯗꯒꯤ ꯑꯁꯤ ꯄꯥꯛꯆꯥꯡ ꯑꯣꯏꯅ ꯏꯁꯤꯡꯗꯒꯤ ꯐꯪꯈꯤꯕꯅꯤ꯫ ꯂꯩꯈꯤꯗ꯭ꯔꯕ ꯉꯥꯟꯕ ꯃꯆꯦ ꯑꯅꯤꯒꯤ ꯃꯔꯛꯇ ꯅꯨꯄꯥ ꯃꯊꯟꯇ ꯌꯥꯎꯕꯅꯤ꯫ ꯃꯍꯥꯛꯀꯤ ꯑꯁꯤꯕ ꯍꯛꯆꯥꯡ ꯑꯗꯨ ꯉꯔꯥꯡ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯔꯤ꯫ ꯁ꯭ꯇꯦꯠꯀꯤ ꯍꯣꯝ ꯃꯤꯅꯤꯁꯇꯔꯁꯤꯡꯒꯤ ꯃꯤꯐꯝꯗ ꯅꯔꯦꯟꯗ꯭ꯔ ꯃꯣꯗꯤꯅ ꯚꯔꯆꯨꯑꯦꯜ ꯑꯣꯏꯅ ꯁꯔꯨꯛ ꯌꯥꯈ꯭ꯔꯦ꯫ ꯄꯨꯂꯤꯁꯀꯤ ꯌꯨꯅꯤꯐꯣꯔꯝ ꯑꯃꯈꯛ ꯆꯠꯅꯍꯟꯅꯕ ꯋꯥꯐꯝ ꯄ꯭ꯔꯥꯏꯝ ꯃꯤꯅꯤꯁꯇꯔꯅ ꯍꯧꯗꯣꯛꯈ꯭ꯔꯦ꯫ ꯂꯩꯕꯥꯛ ꯁꯤꯟꯕ ꯊꯨꯡꯅ ꯄꯨꯂꯤꯁꯁꯤꯡꯒꯤ ꯌꯨꯅꯤꯐꯣꯔꯝ ꯑꯃꯈꯛꯇꯃꯛ ꯆꯠꯅꯍꯟꯅꯕ ꯋꯥꯐꯝ ꯄ꯭ꯔꯥꯏꯝ ꯃꯤꯅꯤꯁꯇꯔꯅ ꯁ꯭ꯇꯦꯠꯁꯤꯡꯒꯤ ꯍꯣꯝ ꯃꯤꯅꯤꯁꯇꯔꯁꯤꯡꯒꯤ ꯃꯤꯐꯝꯗ ꯍꯧꯗꯣꯛꯈ꯭ꯔꯦ꯫ ꯊꯧꯗꯣꯛ ꯑꯃ ꯊꯣꯛꯄ ꯃꯇꯝꯗ ꯄꯨꯂꯤꯁꯅ ꯊꯧꯗꯣꯛ ꯊꯣꯛꯐꯝꯗ ꯌꯧꯔꯛꯄ ꯃꯇꯝꯗ ꯂꯩꯉꯥꯛꯅ ꯃꯐꯝ ꯑꯗꯨꯗ ꯌꯧꯔꯛꯄꯒꯨꯝꯅ ꯐꯥꯎꯍꯟꯕ ꯆꯪꯏ ꯍꯥꯏꯅ ꯄ꯭ꯔꯥꯏꯝ ꯃꯤꯅꯤꯁꯇꯔꯅ ꯐꯣꯡꯗꯣꯛꯈ꯭ꯔꯦ꯫ ꯍꯔꯤꯌꯥꯅꯥꯒꯤ ꯁꯨꯔꯖꯀꯨꯟꯗ ꯉꯔꯥꯡꯗꯒꯤ ꯍꯧꯗꯨꯅ ꯄꯥꯡꯊꯣꯛꯂꯤꯕ ꯂꯩꯕꯥꯛ ꯑꯁꯤꯒꯤ ꯍꯣꯝ ꯃꯤꯅꯤꯁꯇꯔꯁꯤꯡ, ꯍꯣꯝ ꯁꯦꯀ꯭ꯔꯦꯇꯔꯤꯁꯤꯡ ꯑꯃꯁꯨꯡ DGPꯁꯤꯡꯒꯤ ꯑꯄꯨꯟꯕ ꯃꯤꯐꯝ ꯆꯤꯟꯇꯟ ꯁꯤꯕꯤꯔꯗ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥ ꯉꯥꯡꯕꯗ ꯄ꯭ꯔꯥꯏꯝ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯆꯤꯟꯇꯟ ꯁꯤꯕꯤꯔ ꯑꯁꯤ ꯀꯣꯑꯣꯄꯔꯦꯇꯤꯚ ꯐꯦꯗꯔꯦꯂꯤꯖꯝꯒꯤ ꯃꯌꯦꯛ ꯂꯥꯔꯕ ꯈꯨꯗꯝꯅꯤ꯫ ꯂꯣ ꯑꯦꯟ ꯑꯣꯔꯗꯔ ꯑꯁꯤ ꯀꯟꯁꯇꯤꯇ꯭ꯌꯨꯁꯟꯅ ꯁ꯭ꯇꯦꯠꯁꯤꯡꯒꯤ ꯊꯧꯗꯥꯡ ꯑꯣꯏꯅ ꯂꯧꯔꯕꯁꯨ, ꯃꯁꯤ ꯂꯩꯕꯥꯛ ꯑꯁꯤꯒꯤ ꯑꯄꯨꯟꯕꯒꯤ ꯁꯛꯇꯝ ꯉꯥꯛꯄꯗ ꯆꯞ ꯃꯥꯟꯅꯅ ꯃꯔꯤ ꯂꯩꯅꯩ꯫ ꯁ꯭ꯇꯦꯠ ꯈꯨꯗꯤꯡꯃꯛꯅ ꯊꯕꯛ ꯈꯨꯗꯤꯡꯃꯛ ꯑꯃꯒ ꯑꯃꯒ ꯇꯝꯅꯕ ꯃꯊꯧ ꯇꯥꯏ, ꯑꯃꯒ ꯑꯃꯒ ꯏꯊꯤꯜ ꯄꯤꯅꯗꯨꯅ ꯂꯩꯕꯥꯛ ꯑꯁꯤꯒꯤ ꯌꯥꯏꯐꯅꯅꯕꯒꯤꯗꯃꯛ ꯊꯕꯛ ꯇꯧꯃꯤꯟꯅꯕ ꯃꯊꯧ ꯇꯥꯏ꯫ ꯃꯁꯤ ꯀꯟꯁꯇꯤꯇ꯭ꯌꯨꯁꯟꯒꯤ ꯃꯆꯟꯅꯤ ꯑꯃꯁꯨꯡ ꯂꯩꯕꯥꯛ ꯑꯁꯤꯗ ꯄꯣꯛꯄ ꯃꯤꯑꯣꯏ ꯑꯃ ꯑꯣꯏꯅ ꯂꯧꯐꯝ ꯊꯣꯛꯄ ꯊꯧꯗꯥꯡꯅꯤ꯫ ꯑꯃ꯭ꯔꯤꯠ ꯀꯥꯜꯒꯤ ꯃꯇꯝꯗ ꯃꯤꯔꯣꯜ ꯑꯁꯤꯅ ꯄꯟꯆ ꯄ꯭ꯔꯥꯟꯒꯤ ꯃꯍꯥꯎ ꯑꯗꯨ ꯈꯪꯍꯟꯕ ꯇꯉꯥꯏ ꯐꯗꯦ꯫ ꯄꯟꯆ ꯄ꯭ꯔꯥꯟ ꯑꯁꯤꯅ ꯑꯐꯕ ꯂꯩꯉꯥꯛ ꯄꯨꯔꯛꯅꯅꯕ ꯃꯄꯨꯡ ꯑꯣꯏꯅꯅꯕ ꯂꯝꯖꯤꯡꯕꯗ ꯏꯊꯤꯜ ꯄꯤꯔꯤꯕꯅꯤ꯫ ꯂꯩꯕꯥꯛ ꯑꯃꯒꯤ ꯃꯄꯥꯡꯒꯜ ꯀꯟꯈꯠꯍꯜꯂꯕ ꯃꯇꯝꯗ ꯂꯩꯕꯥꯛ ꯑꯗꯨꯗ ꯂꯩꯔꯤꯕ ꯁꯤꯇꯤꯖꯟꯁꯤꯡ ꯑꯃꯁꯨꯡ ꯌꯨꯝꯊꯣꯡ ꯈꯨꯗꯤꯡꯃꯛꯇ ꯊꯧꯅꯥ ꯍꯥꯞꯀꯠꯀꯗꯧꯔꯤꯕꯅꯤ꯫ ꯑꯐꯕ ꯂꯩꯉꯥꯛ ꯍꯥꯏꯕꯁꯤ ꯂꯩꯉꯥꯛꯅ ꯄꯤꯔꯤꯕ ꯈꯨꯗꯣꯡꯆꯥꯕ ꯄꯨꯝꯅꯃꯛ ꯈ꯭ꯋꯥꯏꯗꯒꯤ ꯂꯥꯏꯔꯕ ꯃꯤꯑꯣꯏ ꯑꯗꯨꯗ ꯐꯪꯍꯟꯕ ꯑꯗꯨꯕꯨ ꯑꯐꯕ ꯂꯩꯉꯥꯛ ꯀꯧꯏ꯫ ꯄ꯭ꯔꯥꯏꯝ ꯃꯤꯅꯤꯁꯇꯔꯅ ꯍꯥꯏ, ꯁ꯭ꯇꯦꯠ ꯑꯃꯒꯤ ꯂꯣ ꯑꯦꯟ ꯑꯣꯔꯗꯔꯒ ꯆꯥꯎꯈꯠ ꯊꯧꯔꯥꯡꯒ ꯑꯅꯤꯒꯤ ꯃꯔꯛꯇ ꯌꯥꯝꯅ ꯃꯔꯨꯑꯣꯏꯕ ꯃꯔꯤ ꯂꯩꯅꯩ꯫ ꯂꯣ ꯑꯦꯟ ꯑꯣꯔꯗꯔ ꯑꯁꯤ ꯐꯍꯟꯕ ꯌꯥꯝꯅꯃꯛ ꯇꯉꯥꯏ ꯐꯗꯦ꯫ ꯃꯤꯌꯥꯝꯗ ꯊꯥꯖꯍꯟꯕ ꯑꯃꯁꯨꯡ ꯑꯐꯕ ꯃꯔꯤ ꯑꯃ ꯂꯩꯍꯟꯕ ꯍꯥꯏꯕꯁꯤ ꯌꯥꯝꯅꯃꯛ ꯃꯔꯨ ꯑꯣꯏ꯫ ꯃꯍꯧꯁꯥꯒꯤ ꯑꯣꯏꯕ ꯊꯧꯗꯣꯛ ꯋꯥꯊꯣꯛꯁꯤꯡꯗ NDRF ꯑꯃꯁꯨꯡ SDRFꯅ ꯂꯧꯔꯤꯕ ꯊꯧꯗꯥꯡꯁꯤꯡ ꯑꯗꯨꯕꯨ ꯄ꯭ꯔꯥꯏꯝ ꯃꯤꯅꯤꯁꯇꯔꯅ ꯊꯥꯒꯠꯄ ꯐꯣꯡꯗꯣꯛꯈꯤ꯫ ꯄ꯭ꯔꯥꯏꯝ ꯃꯤꯅꯤꯁꯇꯔꯅ ꯍꯥꯏ, ꯀ꯭ꯔꯥꯏꯝ ꯑꯁꯤ ꯂꯣꯀꯦꯂꯥꯏꯖ ꯇꯧꯕ ꯌꯥꯔꯣꯏ, ꯂꯣꯏꯅꯅ ꯃꯁꯤ ꯏꯟꯇꯔ ꯁ꯭ꯇꯦꯠ ꯑꯃꯁꯨꯡ ꯃꯥꯂꯦꯝꯒꯤ ꯊꯥꯛꯇ ꯀ꯭ꯔꯥꯏꯝ ꯊꯣꯛꯄꯒꯤ ꯆꯥꯡ ꯋꯥꯡꯈꯠꯂꯛꯂꯤ꯫ ꯃꯔꯝ ꯑꯁꯤꯅ ꯁ꯭ꯇꯦꯠ ꯑꯦꯖꯦꯟꯁꯤꯁꯤꯡꯒꯤ ꯃꯔꯛꯇ ꯑꯃꯁꯨꯡ ꯁꯦꯟꯇ꯭ꯔꯦꯜ ꯑꯃꯁꯨꯡ ꯁ꯭ꯇꯦꯠꯀꯤ ꯑꯦꯖꯦꯟꯁꯤꯁꯤꯡ ꯑꯃꯒ ꯑꯃꯒ ꯃꯇꯦꯡ ꯄꯥꯡꯅꯕ ꯑꯁꯤ ꯇꯧꯗꯕ ꯌꯥꯗ꯭ꯔꯕꯅꯤ꯫ ꯂꯣꯅ ꯌꯥꯗꯕ ꯃꯑꯣꯡꯗ ꯈꯨꯠꯂꯥꯏ ꯑꯃꯁꯨꯡ ꯗ꯭ꯔꯒ ꯂꯂꯣꯟꯕꯒꯤ ꯊꯕꯛ ꯆꯠꯊꯔꯤꯕꯁꯤꯡ ꯑꯁꯤ ꯂꯥꯛꯁꯤꯟꯅꯅꯕ ꯃꯇꯝ ꯃꯇꯝꯒꯤ ꯑꯣꯏꯕ ꯑꯅꯧꯕ ꯇꯦꯛꯅꯣꯂꯣꯖꯤꯁꯤꯡ ꯁꯤꯖꯤꯟꯅꯔꯒ ꯊꯕꯛ ꯇꯧꯕꯒꯤ ꯇꯉꯥꯏꯐꯗꯕ ꯂꯩꯔꯦ꯫ ꯁ꯭ꯃꯥꯔꯠ ꯇꯦꯛꯅꯣꯂꯣꯖꯤ ꯁꯤꯖꯤꯟꯅꯕꯗ ꯂꯣ ꯑꯦꯟ ꯑꯣꯔꯗꯔꯒꯤ ꯐꯤꯕꯝ ꯐꯒꯠꯍꯟꯕ ꯉꯝꯒꯅꯤ꯫ ꯃꯔꯝ ꯑꯁꯤꯅ ꯆꯤꯐ ꯃꯤꯅꯤꯁꯇꯔꯁꯤꯡ, ꯍꯣꯝ ꯃꯤꯅꯤꯁꯇꯔꯁꯤꯡꯅ ꯑꯅꯧꯕ ꯇꯦꯛꯅꯣꯂꯣꯖꯤꯁꯤꯡ ꯑꯁꯤ ꯃꯄꯨꯡ ꯐꯥꯅ ꯁꯤꯖꯤꯟꯅꯅꯕ ꯍꯣꯠꯅꯕꯒꯤ ꯇꯉꯥꯏꯐꯗꯕ ꯑꯗꯨ ꯍꯛꯆꯤꯟꯅ ꯂꯧꯕ ꯇꯥꯏ꯫ ꯂꯩꯈꯤꯗ꯭ꯔꯕ ꯈꯦꯂꯦꯟ ꯊꯣꯛꯆꯣꯝꯒꯤ 62ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯈꯦꯂꯦꯟ ꯊꯣꯛꯆꯣꯝ ꯃꯦꯗꯤꯌꯥ ꯐꯦꯂꯣꯁꯤꯞ ꯁꯅꯥ ꯂꯩꯕꯥꯛꯀꯤ ꯄꯥꯎꯃꯤ ꯕꯤꯁ꯭ꯋꯖꯤꯠꯇ ꯄꯤꯈ꯭ꯔꯦ꯫ ꯈꯦꯂꯦꯟ ꯊꯣꯛꯆꯣꯝ ꯇ꯭ꯔꯁ ꯃꯅꯤꯄꯨꯔꯅ ꯆꯍꯤ ꯈꯨꯗꯤꯡꯒꯤ ꯂꯦꯞꯇꯅ ꯆꯠꯊꯗꯨꯅ ꯂꯥꯛꯂꯕ ꯃꯦꯗꯤꯌꯥ ꯐꯦꯂꯣꯁꯤꯞ ꯄ꯭ꯔꯣꯒ꯭ꯔꯥꯝꯒꯤ ꯃꯈꯥꯗ ꯀꯨꯝꯖꯥ 2022-23ꯒꯤ ꯑꯣꯏꯅ ꯐꯦꯂꯣꯁꯤꯞ ꯑꯁꯤ ꯐꯪꯒꯗꯕ ꯃꯤꯑꯣꯏꯒꯤ ꯃꯤꯡ ꯂꯥꯎꯊꯣꯛꯈ꯭ꯔꯦ꯫ ꯁꯅꯥ ꯂꯩꯕꯥꯛ ꯄꯥꯎꯆꯦꯒꯤ ꯁꯕ ꯑꯦꯗꯤꯇꯔ ꯇꯥꯎꯔꯦꯝ ꯕꯤꯁ꯭ꯋꯖꯤꯠꯄꯨ ꯆꯍꯤ ꯑꯁꯤꯒꯤ ꯃꯦꯗꯤꯌꯥ ꯐꯦꯂꯣ ꯑꯣꯏꯅ ꯈꯟꯈ꯭ꯔꯦ꯫ ꯃꯅꯤꯄꯨꯔ ꯄ꯭ꯔꯦꯁ ꯀ꯭ꯂꯕꯇ ꯂꯥꯏ ꯑꯣꯏꯈ꯭ꯔꯕ ꯈꯦꯂꯦꯟ ꯊꯣꯛꯆꯣꯝꯒꯤ 62ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯄꯥꯡꯊꯣꯛꯄ ꯊꯧꯔꯝ ꯑꯃꯗ ꯃꯦꯗꯤꯌꯥ ꯐꯦꯂꯣꯁꯤꯞ ꯑꯗꯨ ꯂꯥꯎꯊꯣꯛꯈꯤꯕꯅꯤ꯫ ꯆꯠꯂꯤꯕ ꯆꯍꯤ ꯑꯁꯤꯒꯤ ꯑꯣꯏꯅ ꯐꯦꯂꯣꯁꯤꯞꯀꯤ ꯍꯤꯔꯝ ꯑꯁꯤ Challenges in Sustainable Agriculture in Manipur's Limited Paddy Land Resources ꯍꯥꯏꯕꯁꯤꯅꯤ꯫ ꯈꯦꯂꯦꯟ ꯊꯣꯛꯆꯣꯝ ꯇ꯭ꯔꯁ ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯄ꯭ꯔꯁꯤꯗꯦꯟꯠ ꯋꯥꯡꯈꯦꯝꯆꯥ ꯁ꯭ꯌꯥꯝꯖꯥꯏ, ꯑꯦꯗꯤꯇꯔ ꯒꯤꯜꯁ ꯃꯅꯤꯄꯨꯔꯒꯤ ꯄ꯭ꯔꯁꯤꯗꯦꯟꯠ ꯈꯣꯒꯦꯟꯗ꯭ꯔ ꯈꯣꯝꯗ꯭ꯔꯥꯝ, ꯈꯦꯂꯦꯟ ꯊꯣꯛꯆꯣꯝ ꯇ꯭ꯔꯁ ꯃꯅꯤꯄꯨꯔꯒꯤ ꯑꯦꯗꯚꯥꯏꯖꯔ ꯑꯃꯁꯨꯡ ꯇ꯭ꯔꯁꯇꯤ ꯏꯔꯦꯡꯕꯝ ꯑꯥꯔꯣꯟ ꯑꯃꯁꯨꯡ ꯇ꯭ꯔꯁ ꯑꯁꯤꯒꯤ ꯐꯥꯎꯟꯗꯔ ꯊꯣꯛꯆꯣꯝ ꯃꯦꯝꯆꯥ ꯗꯦꯕꯤꯅ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯊꯧꯔꯝ ꯑꯗꯨꯗ ꯋꯥ ꯉꯥꯡꯈꯤꯕꯁꯤꯡꯅ ꯃꯅꯤꯄꯨꯔꯒꯤ ꯃꯦꯗꯤꯌꯥꯒꯤ ꯂꯝꯗ ꯈꯦꯂꯦꯟ ꯊꯣꯛꯆꯣꯝꯅ ꯀꯠꯊꯣꯛꯄꯒ ꯂꯣꯏꯅꯅ ꯇꯧꯔꯝꯈꯤꯕ ꯊꯕꯛꯁꯤꯡ ꯑꯩꯈꯣꯏꯅ ꯀꯥꯎꯊꯣꯛꯄ ꯆꯨꯝꯗꯦ ꯍꯥꯏꯅ ꯐꯣꯡꯗꯣꯛꯈꯤ꯫ ꯂꯥꯜꯍꯧꯕꯒꯤ ꯃꯤꯡꯗ ꯁꯦꯜ ꯈꯥꯏꯔꯝꯕ ꯑꯃ ꯖꯦꯜ ꯌꯧꯈ꯭ꯔꯦ꯫ ꯑꯥꯏꯟꯅ ꯊꯤꯡꯈ꯭ꯔꯕ KCB ꯅꯣꯌꯣꯟꯒꯤ ꯃꯤꯆꯝ ꯃꯤꯌꯥꯝ ꯄ꯭ꯔꯥꯏꯚꯦꯠ ꯐꯥꯔꯝ ꯑꯃꯗꯤ ꯒꯚꯔꯟꯃꯦꯟꯠ ꯑꯣꯐꯤꯁꯁꯤꯡꯗꯒꯤ ꯐꯟ ꯈꯣꯝꯒꯠꯂꯝꯕꯗ ꯁꯤꯖꯤꯟꯅꯕꯅꯤ ꯍꯥꯏꯕ ꯁꯒꯣꯜꯕꯟ ꯃꯣꯏꯔꯥꯡ ꯂꯩꯔꯛꯇꯒꯤ ꯅꯥꯎꯔꯦꯝ ꯖꯣꯏꯀꯨꯃꯥꯔ, ꯆꯍꯤ 67, ꯑꯄꯣꯛꯄ ꯂꯩꯈꯤꯗ꯭ꯔꯕ ꯑꯦꯟ ꯃꯅꯤꯕꯨ ꯁ꯭ꯄꯦꯁꯦꯜ ꯖꯖ NIA ꯃꯅꯤꯄꯨꯔꯅ ꯖꯨꯗꯤꯁꯤꯌꯦꯜ ꯀꯁꯇꯗꯤ ꯔꯤꯃꯥꯟ ꯄꯤꯕꯗꯒꯤ ꯑꯦꯒꯣꯏ ꯁꯥꯁꯤ ꯉꯁꯤ ꯖꯦꯜꯗ ꯊꯥꯖꯤꯟꯈ꯭ꯔꯦ꯫ ꯍꯤꯔꯝ ꯑꯁꯤꯒ ꯃꯔꯤ ꯂꯩꯅꯅ 16ꯁꯨꯕ ꯑꯁꯥꯝ ꯔꯥꯏꯐꯜꯁꯅ CDO Imphal ꯏꯁꯇ ꯄꯥꯎ ꯄꯤꯈꯤ꯫ ꯄꯥꯎ ꯑꯗꯨꯒ ꯃꯔꯤ ꯂꯩꯅꯅ CDO Imphal ꯏꯁ ꯌꯨꯅꯤꯠꯀꯤ ꯇꯤꯝ ꯑꯃꯅ ꯏꯝꯐꯥꯜ ꯏꯁꯀꯤ ꯇꯈꯦꯜ ꯑꯃꯗꯤ ꯃꯁꯤꯒ ꯊꯪꯅꯕ ꯈꯨꯜꯁꯤꯡꯗ ꯄꯥꯛ ꯁꯟꯅ ꯊꯤꯕ ꯍꯨꯝꯕꯒꯤ ꯊꯕꯛ ꯆꯠꯊꯈꯤ꯫ ꯃꯗꯨꯗ ꯇꯈꯦꯜꯒꯤ ꯊꯦꯝꯕꯤ ꯆꯤꯡꯈꯣꯡꯗ ꯒꯥꯔꯤ ꯃꯆꯥ ꯑꯃ ꯇꯣꯡꯗꯨꯅ ꯂꯥꯛꯄ ꯖꯣꯏꯀꯨꯃꯥꯔ ꯇꯤꯝ ꯑꯗꯨꯅ ꯐꯥꯗꯨꯅ ꯋꯥꯍꯪ ꯄꯥꯎꯍꯪ ꯆꯠꯊꯈꯤ꯫ ꯊꯧꯗꯣꯛ ꯑꯁꯤꯒꯤ ꯃꯇꯥꯡꯗ ꯂꯝꯂꯥꯏ ꯄꯨꯂꯤꯁ ꯁ꯭ꯇꯦꯁꯟꯅ ꯂꯧꯈꯠꯂꯛꯄ FIRꯗꯒꯤ ꯖꯣꯏꯀꯨꯃꯥꯔꯕꯨ ꯃꯈꯥ ꯇꯥꯕ ꯋꯥꯍꯪ ꯄꯥꯎꯍꯪ ꯆꯠꯊꯔꯛꯈꯤ꯫ ꯄꯨꯂꯤꯁꯅ ꯆꯠꯊꯔꯛꯄ ꯋꯥꯍꯪ ꯑꯗꯨꯅ ꯍꯥꯏꯔꯤꯕꯗꯤ ꯖꯣꯏꯀꯨꯃꯥꯔ ꯑꯁꯤ KCP ꯅꯣꯌꯣꯟꯒꯤ ꯗꯦꯄꯨꯇꯤ ꯐꯥꯏꯅꯥꯟꯁ ꯁꯦꯀ꯭ꯔꯦꯇꯔꯤ ꯕꯣꯕꯤꯒꯤ ꯃꯈꯥꯗ ꯑꯆꯧꯕ ꯁꯦꯟꯐꯝ ꯀꯌꯥ ꯈꯣꯝꯒꯠꯅꯅꯕ ꯊꯧꯔꯥꯡ ꯇꯧꯔꯝꯕꯅꯤ꯫ ꯕꯣꯕꯤꯒꯤ ꯃꯈꯥꯗ ꯑꯆꯧꯕ ꯁꯦꯟꯐꯝ ꯀꯌꯥ ꯈꯣꯝꯒꯠꯅꯅꯕ ꯊꯧꯔꯥꯡ ꯇꯧꯕꯅꯤ꯫ ꯂꯣꯏꯅꯅ ꯑꯥꯏꯟꯅ ꯊꯤꯡꯈ꯭ꯔꯕ ꯂꯥꯜꯍꯧꯂꯨꯞ KCP ꯐꯦꯛꯁꯟ ꯒ꯭ꯔꯨꯞ ꯑꯁꯤꯗ ꯍꯧꯈꯤꯕ ꯆꯍꯤ 1997ꯇꯒꯤ ꯍꯧꯗꯨꯅ ꯖꯣꯏꯀꯨꯃꯥꯔ ꯌꯥꯎꯔꯛꯄꯅꯤ꯫ ꯂꯣꯏꯅꯅ ꯑꯦꯀ꯭ꯌꯨꯁ ꯑꯁꯤ ꯇꯣꯉꯥꯟ ꯇꯣꯉꯥꯟꯕ ꯖꯨꯝ ꯀꯌꯥ, DFO ꯇꯦꯡꯅꯧꯄꯜꯅꯆꯤꯡꯕꯗ ꯀꯤꯍꯟ ꯈꯪꯍꯟꯗꯨꯅ ꯑꯥꯏꯟꯅ ꯊꯤꯡꯈ꯭ꯔꯕ ꯂꯥꯜꯍꯧꯂꯨꯞ ꯑꯁꯤꯒꯤ ꯁꯦꯜ ꯈꯣꯝꯒꯠꯄꯗ ꯆꯥꯎꯅ ꯆꯦꯟꯅꯕꯅꯤ ꯍꯥꯏꯔꯤ꯫ ꯄꯨꯂꯤꯁꯅ ꯆꯠꯊꯔꯛꯄ ꯏꯟꯚꯦꯁꯇꯤꯒꯦꯁꯟ ꯑꯗꯨꯒ ꯃꯔꯤ ꯂꯩꯅꯅ ꯑꯦꯀ꯭ꯌꯨꯁ ꯑꯁꯤꯕꯨ ꯃꯈꯥ ꯇꯥꯕ ꯖꯨꯗꯤꯁꯤꯌꯦꯜ ꯀꯁꯇꯗꯤ ꯔꯤꯃꯥꯟꯒꯤꯗꯃꯛ ꯉꯁꯤ ꯁ꯭ꯄꯦꯁꯦꯜ ꯖꯖ NIA Imphal ꯏꯁ ꯗꯤꯁꯇ꯭ꯔꯤꯛꯇ ꯄꯨꯊꯣꯔꯛꯈꯤ꯫ ꯄꯨꯂꯤꯁꯀꯤ ꯔꯤꯃꯥꯟ ꯑꯗꯨ ꯀꯣꯔꯠꯅ ꯇꯥꯔꯕ ꯃꯇꯨꯡ ꯑꯦꯀ꯭ꯌꯨꯁ ꯑꯁꯤ ꯃꯊꯪ ꯊꯥꯒꯤ 11 ꯐꯥꯎꯕ ꯀꯣꯔꯠꯅ ꯖꯨꯗꯤꯁꯤꯌꯦꯜ ꯀꯁꯇꯗꯤ ꯔꯤꯃꯥꯟ ꯄꯤꯔꯦ ꯍꯥꯏꯗꯨꯅ ꯂꯥꯎꯊꯣꯛꯈꯤ꯫ ꯔꯤꯃꯥꯟ ꯑꯁꯤꯗꯒꯤ ꯑꯦꯀ꯭ꯌꯨꯁ ꯑꯁꯤ ꯉꯁꯤ ꯖꯦꯜ ꯌꯧꯈꯤꯕꯅꯤ ꯍꯥꯏꯔꯤ꯫ ꯁꯦꯝꯖꯤꯟ ꯁꯥꯖꯤꯟꯕ ꯑꯣꯔꯗꯔ ꯆꯥꯏꯊꯣꯛꯂꯝꯕ ꯏꯟꯖꯤꯅꯤꯌꯥꯔ ꯐꯥꯔꯦ꯫ ꯃꯤꯖꯣꯔꯥꯝꯒꯤ PWDꯒꯤ ꯁꯦꯅꯤꯌꯔ ꯏꯟꯖꯤꯅꯤꯌꯥꯔ ꯑꯃ ꯑꯥꯏꯖꯣꯜ ꯗꯤꯁꯇ꯭ꯔꯤꯛ ꯗꯦꯄꯨꯇꯤ ꯀꯃꯤꯁꯅꯔꯒꯤ ꯁꯤꯒꯅꯦꯆꯔ ꯁꯥꯔꯝꯕꯒꯤꯗꯃꯛ ꯐꯥꯔꯦ ꯍꯥꯏꯅ ꯏꯔꯥꯏ ꯅꯨꯃꯤꯠꯇ ꯑꯣꯐꯤꯁꯤꯌꯦꯜꯁꯤꯡꯅ ꯐꯣꯡꯗꯣꯔꯛꯂꯤ꯫ ꯄꯨꯂꯤꯁꯀꯤ ꯃꯇꯨꯡ ꯏꯟꯅ PWDꯒꯤ ꯁꯨꯄꯔꯤꯟꯇꯦꯟꯗꯤꯡ ꯏꯟꯖꯤꯅꯤꯌꯥꯔ ꯂꯥꯟꯁꯥꯡ ꯂꯤꯌꯥꯅ ꯑꯥꯏꯖꯣꯜ DCꯒꯤ ꯁꯤꯒꯅꯦꯆꯔ ꯁꯦꯝ ꯁꯥꯔꯝꯕꯒ ꯂꯣꯏꯅꯅ ꯁꯣꯁꯤꯌꯦꯜ ꯃꯤꯗꯤꯌꯥꯗ ꯅꯣꯇꯤꯐꯤꯀꯦꯁꯟ ꯑꯃ ꯁꯥꯔꯀꯨꯂꯦꯠ ꯇꯧꯗꯨꯅ ꯁꯥꯏꯀ꯭ꯂꯣꯟ ꯁꯤꯇ꯭ꯔꯪꯅ ꯊꯣꯛꯍꯟꯕ ꯅꯣꯡ ꯆꯤꯡꯒꯤ ꯐꯤꯕꯝꯅ ꯃꯔꯝ ꯑꯣꯏꯗꯨꯅ ꯑꯣꯛꯇꯣꯕꯔ 25ꯗ ꯑꯣꯐꯤꯁ ꯄꯨꯝꯅꯃꯛ ꯊꯣꯡ ꯂꯣꯜꯂꯒꯅꯤ ꯍꯥꯏꯅ ꯂꯥꯎꯊꯣꯛꯂꯝꯈꯤ꯫ ꯁꯦꯝꯖꯤꯟ ꯁꯥꯖꯤꯟꯕ ꯗꯣꯀꯨꯃꯦꯟ ꯑꯁꯤꯅ ꯃꯤꯌꯥꯝꯕꯨ ꯑꯣꯐꯤꯁꯁꯤꯡ ꯅꯨꯃꯤꯠ ꯑꯁꯤꯗ ꯊꯣꯡ ꯂꯣꯜꯂꯒꯅꯤ ꯍꯥꯏꯅ ꯊꯥꯖꯤꯟꯗꯨꯅ ꯃꯤꯌꯥꯝꯕꯨ ꯃꯔꯝ ꯆꯥꯗꯅ ꯃꯤꯄꯥꯏꯍꯟꯈꯤ꯫ ꯑꯥꯏꯖꯣꯜ ꯗꯤꯁꯇ꯭ꯔꯤꯛꯀꯤ ꯁꯕ ꯗꯤꯕꯤꯖꯅꯦꯜ ꯃꯦꯖꯤꯁꯇ꯭ꯔꯦꯠ ꯏꯁꯥꯛ ꯁꯤ ꯂꯥꯟꯔꯦꯟꯄꯨꯏꯌꯥꯅ ꯐꯥꯏꯜ ꯇꯧꯕ FIR ꯑꯃꯗ ꯌꯨꯝꯐꯝ ꯑꯣꯏꯔꯒ ꯄꯨꯂꯤꯁꯅ ꯁꯒꯣꯜꯁꯦꯟ ꯅꯨꯃꯤꯠꯇ ꯂꯥꯟꯁꯥꯡ ꯂꯤꯌꯥꯅꯕꯨ ꯐꯥꯈꯤ꯫ ꯑꯗꯨꯃꯥꯏꯅꯃꯛ ꯑꯦꯀ꯭ꯌꯨꯁ ꯏꯟꯖꯤꯅꯤꯌꯥꯔ ꯑꯁꯤꯅ ꯃꯥꯡꯖꯧꯅꯅ ꯑꯦꯟꯇꯤꯁꯤꯄꯦꯇꯔꯤ ꯕꯦꯜ ꯂꯧꯔꯝꯕꯗꯒꯤ ꯃꯍꯥꯛ ꯖꯦꯜꯗ ꯊꯥꯗꯣꯛꯈꯤ꯫ ꯃꯤꯖꯣꯔꯥꯝ ꯄꯨꯂꯤꯁꯅ ꯃꯤꯌꯥꯝꯗ ꯑꯁꯤꯒꯨꯝꯕ ꯒꯚꯔꯟꯃꯦꯟꯠꯀꯤ ꯃꯔꯨꯑꯣꯏꯕ ꯗꯣꯀꯨꯃꯦꯟꯠꯁꯤꯡ ꯁꯦꯝꯖꯤꯟ ꯁꯥꯖꯤꯟꯗꯅꯕ ꯑꯥꯄꯤꯜ ꯇꯧꯈꯤ꯫ ꯑꯦꯂꯣꯟ ꯃꯁꯛꯅ ꯗꯣꯂꯔ ꯕꯤꯂꯤꯌꯟ 44ꯗ ꯇ꯭ꯋꯤꯇꯔ ꯂꯩꯈ꯭ꯔꯦ꯫ ꯃꯥꯂꯦꯝꯒꯤ ꯈ꯭ꯋꯥꯏꯗꯒꯤ ꯁꯦꯟꯖꯥꯎ ꯄꯥꯏꯕ ꯏꯂꯦꯛꯇ꯭ꯔꯤꯛ ꯀꯥꯔ ꯃꯦꯀꯔ ꯇꯦꯁꯂꯥ ꯏꯟꯛ ꯑꯃꯁꯨꯡ ꯔꯣꯀꯦꯠ ꯀꯝꯄꯅꯤ ꯁ꯭ꯄꯦꯁ X ꯆꯂꯥꯏꯔꯤꯕ ꯑꯦꯂꯣꯟ ꯃꯁꯛꯅ ꯉꯔꯥꯡ ꯁꯒꯣꯜꯁꯦꯟ ꯅꯨꯃꯤꯠꯇ ꯗꯣꯂꯔ ꯕꯤꯂꯤꯌꯟ 44ꯗ ꯇ꯭ꯋꯤꯇꯔ ꯏꯟꯛ ꯂꯩꯗꯨꯅ ꯁꯣꯁꯤꯌꯦꯜ ꯃꯤꯗꯤꯌꯥ ꯄ꯭ꯂꯦꯠꯐꯣꯔꯝ ꯑꯁꯤꯒꯤ ꯃꯄꯨ ꯑꯣꯏꯈ꯭ꯔꯦ꯫ ꯁꯦꯜ ꯇꯥꯟꯅꯅꯕꯒꯤꯗꯃꯛ ꯃꯍꯥꯛꯅ ꯇ꯭ꯋꯤꯇꯔ ꯂꯩꯕ ꯅꯠꯇꯦ, ꯃꯗꯨꯒꯤ ꯃꯍꯨꯠꯇ ꯑꯩꯍꯥꯛꯅ ꯅꯨꯡꯁꯤꯖꯕ ꯍ꯭ꯌꯨꯃꯦꯅꯤꯇꯤꯗ ꯇꯦꯡꯕꯥꯡꯅꯅꯕ ꯍꯣꯠꯅꯕꯅꯤ ꯍꯥꯏꯅ ꯃꯍꯥꯛꯅ ꯍꯥꯏꯈꯤ꯫ ꯍꯤꯔꯝ ꯑꯁꯤꯕꯨ ꯈꯪꯕ ꯃꯤꯑꯣꯏꯁꯤꯡꯒꯤ ꯃꯇꯨꯡ ꯏꯟꯅ ꯃꯁꯛꯅ ꯇ꯭ꯋꯤꯇꯔ ꯆꯤꯐ ꯑꯦꯛꯖꯤꯀ꯭ꯌꯨꯇꯤꯚ ꯄꯔꯥꯒ ꯑꯒ꯭ꯔꯋꯥꯜ, ꯆꯤꯐ ꯐꯥꯏꯅꯥꯟꯁꯤꯌꯦꯜ ꯑꯣꯐꯤꯁꯥꯔ ꯅꯦꯗ ꯁꯦꯈꯔ ꯑꯃꯁꯨꯡ ꯂꯤꯒꯦꯜ ꯑꯦꯐꯤꯌꯔꯁ ꯑꯃꯁꯨꯡ ꯄꯣꯂꯤꯁꯤ ꯆꯤꯐ ꯕꯤꯖꯌ ꯒꯥꯗꯦ ꯃꯐꯝ ꯂꯧꯊꯣꯛꯈ꯭ꯔꯦ꯫ ꯄ꯭ꯂꯦꯠꯐꯣꯔꯝ ꯑꯁꯤꯗ ꯐꯦꯛ ꯑꯦꯀꯥꯎꯟꯠ ꯀꯌꯥꯃꯔꯨꯝꯗ ꯃꯍꯥꯛ ꯑꯃꯁꯨꯡ ꯇ꯭ꯋꯤꯇꯔ ꯏꯟꯚꯦꯁꯇꯔꯁꯤꯡꯕꯨ ꯂꯥꯟꯅ ꯂꯝꯖꯤꯡꯕꯒꯤꯗꯃꯛꯇ ꯃꯈꯣꯏꯕꯨ ꯃꯍꯥꯛꯅ ꯃꯔꯥꯜ ꯁꯤꯈꯤ꯫ ꯂꯩꯕꯒꯤ ꯗꯤꯜ ꯑꯗꯨ ꯂꯣꯏꯁꯤꯟꯕꯒꯤ ꯃꯇꯝ ꯑꯗꯨꯗ ꯑꯒꯔꯋꯥꯜ ꯑꯃꯁꯨꯡ ꯁꯦꯒꯥꯔ ꯇ꯭ꯋꯤꯇꯔꯒꯤ ꯁꯥꯟ ꯐ꯭ꯔꯥꯟꯁꯤꯁꯀꯣ ꯍꯦꯗꯀ꯭ꯋꯥꯔꯇꯔꯁꯇ ꯂꯩꯈꯤ ꯑꯃꯁꯨꯡ ꯃꯈꯣꯏꯕꯨ ꯍꯦꯗꯀ꯭ꯋꯥꯔꯇꯔꯁ ꯑꯗꯨꯗꯒꯤ ꯃꯄꯥꯟꯗ ꯁ꯭ꯀꯣꯔ ꯇꯧꯗꯨꯅ ꯄꯨꯊꯣꯛꯈꯤ ꯍꯥꯏꯅ ꯂꯤꯈꯨꯟꯁꯤꯡ ꯑꯗꯨꯅ ꯃꯈꯥ ꯇꯥꯈꯤ꯫ ꯑꯦꯂꯣꯟ ꯃꯁꯛꯅ ꯄ꯭ꯂꯦꯠꯐꯣꯔꯝ ꯑꯁꯤꯕꯨ ꯍꯦꯠ ꯑꯃꯁꯨꯡ ꯗꯤꯚꯤꯖꯟꯒꯤꯗꯃꯛꯇ ꯏꯀꯣ ꯆꯦꯝꯕꯔ ꯑꯃ ꯑꯣꯏꯔꯛꯀꯗꯕꯗꯒꯤ ꯊꯤꯡꯕ ꯄꯥꯝꯃꯤ ꯍꯥꯏꯈꯤ꯫ ꯍꯧꯖꯤꯛ ꯎꯆꯦꯛ ꯑꯗꯨ ꯃꯅꯤꯡ ꯇꯝꯅ ꯊꯥꯗꯣꯛꯈ꯭ꯔꯦ ꯍꯥꯏꯅ ꯇ꯭ꯋꯤꯇꯔꯒꯤ ꯂꯣꯒꯣ ꯎꯆꯦꯛ ꯑꯗꯨꯒꯤ ꯃꯇꯥꯡꯗ ꯃꯍꯥꯛꯅ ꯍꯥꯏꯈꯤ꯫ ꯇ꯭ꯋꯤꯇꯔ CEO ꯄꯔꯥꯒ ꯑꯒꯔꯋꯥꯜ ꯂꯧꯊꯣꯛꯄ ꯇꯥꯔꯕꯗꯤ ꯃꯍꯥꯛꯅ ꯆꯥꯎꯔꯥꯛꯅ ꯗꯣꯂꯔ ꯃꯤꯂꯤꯌꯟ 42ꯒꯤ ꯁꯦꯟꯐꯝ ꯂꯨꯄꯥ 345,714,5328 ꯂꯣꯝ ꯐꯪꯒꯅꯤ ꯍꯥꯏꯅ ꯔꯤꯁꯔꯆ ꯐꯥꯔꯝ ꯏꯀ꯭ꯋꯤꯂꯔꯅ ꯍꯥꯏꯈꯤ꯫ ꯐꯥꯔꯝ ꯑꯁꯤꯅ ꯍꯣꯜꯂꯤꯕ ꯑꯁꯤꯗ ꯃꯤꯁꯇꯔ ꯑꯒꯔꯋꯥꯜꯒꯤ ꯕꯦꯁ ꯁꯦꯂꯔꯤ, ꯃꯗꯨꯒꯤ ꯃꯊꯛꯇ ꯏꯀ꯭ꯋꯤꯇꯤ ꯑꯦꯋꯥꯔꯗꯁꯤꯡ ꯌꯥꯎꯔꯤ꯫ ꯄꯥꯔꯤꯕ ꯆꯥꯡ ꯑꯁꯤ ꯃꯤꯁꯇꯔ ꯃꯁꯛꯀꯤ ꯑꯣꯐꯔꯤꯡ ꯄ꯭ꯔꯥꯏꯁ ꯁꯤꯌꯥꯔ ꯑꯃꯗ ꯗꯣꯂꯔ 54.20ꯗ ꯌꯨꯝꯐꯝ ꯑꯣꯏꯕꯅꯤ ꯍꯥꯏꯔꯤ꯫ ꯂꯣꯟ ꯁꯤꯡꯗꯕꯒꯤ ꯃꯇꯥꯡꯗ ꯂꯩꯁꯥꯕꯤꯁꯤꯡ ꯅꯤꯂꯥꯝ ꯂꯥꯎꯔꯒ ꯌꯣꯜꯂꯤ ꯍꯥꯏꯕꯒꯤ ꯄꯥꯎ ꯊꯤꯡꯖꯤꯟꯈ꯭ꯔꯦ꯫ ꯂꯣꯟ ꯁꯤꯡꯗꯕꯒꯤ ꯃꯇꯥꯡꯗ ꯌꯦꯠꯅꯕꯁꯤꯡ ꯂꯣꯏꯁꯤꯟꯅꯅꯕ ꯁ꯭ꯇꯥꯝ ꯄꯦꯄꯔꯁꯤꯡꯗ ꯂꯩꯁꯥꯕꯤꯁꯤꯡ ꯅꯤꯂꯥꯝ ꯂꯥꯎꯔꯒ ꯌꯣꯜꯂꯦ ꯍꯥꯏꯕꯒꯤ ꯄꯥꯎꯁꯤꯡ ꯑꯗꯨ ꯊꯤꯖꯤꯟꯅꯅꯕ ꯔꯥꯖꯁꯊꯥꯟꯒꯤ ꯚꯤꯜꯋꯥꯔꯥ ꯗꯤꯁꯇ꯭ꯔꯤꯛꯇ ꯅꯦꯁꯅꯦꯜ ꯀꯃꯤꯁꯟ ꯐꯣꯔ ꯋꯨꯃꯦꯟꯒꯤ ꯆꯦꯌꯔꯄꯔꯁꯟ ꯔꯦꯈꯥ ꯁꯔꯃꯅ ꯇꯤꯝ ꯑꯃ ꯊꯥꯈ꯭ꯔꯦ ꯍꯥꯏꯅ ꯉꯁꯤ ꯐꯣꯡꯗꯣꯛꯈ꯭ꯔꯦ꯫ NCW chairperson ꯑꯗꯨꯅ ꯃꯈꯥ ꯇꯥꯅ ꯍꯥꯏꯈꯤ, ꯍꯧꯈꯤꯕ ꯆꯍꯤ ꯈꯔꯗꯁꯨ ꯑꯁꯤꯒꯨꯝꯕ ꯃꯥꯟꯅꯕ ꯊꯧꯗꯣꯛꯁꯤꯡꯒꯤ ꯄꯥꯎ ꯂꯥꯛꯈꯤ, ꯑꯗꯨꯕꯨ ꯍꯧꯖꯤꯛ ꯐꯥꯎꯕꯗ ꯁ꯭ꯇꯦꯠ ꯒꯚꯔꯟꯃꯦꯟꯠꯅ ꯊꯕꯛ ꯂꯧꯈꯠꯂꯛꯈꯤꯗ꯭ꯔꯦ꯫ ꯀꯦꯁ ꯑꯁꯤꯒ ꯃꯔꯤ ꯂꯩꯅꯅ ꯅꯕꯦꯝꯕꯔ 1ꯗ ꯃꯍꯥꯛꯅ ꯔꯥꯖꯁꯊꯥꯟ ꯆꯤꯐ ꯁꯦꯀ꯭ꯔꯦꯇꯔꯤ ꯑꯃꯁꯨꯡ ꯚꯤꯜꯋꯥꯔꯥ ꯁꯨꯄꯔꯤꯟꯇꯦꯟꯗꯦꯟꯠ ꯑꯣꯐ ꯄꯨꯂꯤꯁ ꯑꯗꯨ ꯎꯅꯈ꯭ꯔꯦ꯫ ꯄꯟꯕ ꯌꯥꯕꯗꯤ ꯍꯤꯔꯝ ꯑꯗꯨ ꯊꯤꯒꯠꯅꯕꯒꯤꯗꯃꯛꯇ ꯀꯃꯤꯁꯟꯅ ꯃꯦꯝꯕꯔ ꯑꯅꯤꯒꯤ ꯐꯦꯛ ꯐꯥꯏꯟꯗꯤꯡ ꯇꯤꯝ ꯑꯃ ꯁꯦꯝꯈ꯭ꯔꯦ꯫ ꯈꯨꯡꯒꯪ ꯑꯗꯨꯒꯤ ꯌꯦꯠꯅꯕ ꯀꯌꯥ ꯂꯣꯏꯁꯤꯟꯅꯅꯕ ꯂꯩꯁꯥꯕꯤ ꯃꯆꯥꯁꯤꯡꯕꯨ ꯑꯣꯛꯇꯕꯒꯤ ꯁꯤꯟꯐꯝꯗ ꯁꯤꯟꯅꯅꯕꯒꯤꯗꯃꯛ ꯁ꯭ꯇꯥꯝ ꯄꯦꯄꯔꯗ ꯏꯅꯔꯒ ꯌꯣꯜꯂꯦ ꯍꯥꯏꯕꯒꯤ ꯄꯥꯎꯁꯤꯡ ꯂꯥꯛꯈꯤ ꯍꯥꯏꯅ ꯋꯨꯃꯦꯟ ꯀꯃꯤꯁꯟ ꯑꯗꯨꯅ ꯍꯥꯏꯈꯤ꯫ ꯍꯤꯔꯝ ꯑꯗꯨꯒꯤ ꯃꯇꯥꯡꯗ ꯑꯊꯨꯕꯗ ꯊꯕꯛ ꯂꯧꯈꯠꯅꯅꯕ NCW chairperson ꯑꯗꯨꯅ ꯁ꯭ꯇꯦꯠ ꯑꯗꯨꯒꯤ ꯆꯤꯐ ꯁꯦꯀ꯭ꯔꯦꯇꯔꯤꯗ ꯆꯦ ꯏꯈ꯭ꯔꯦ ꯑꯃꯁꯨꯡ ꯂꯧꯈꯠꯂꯤꯕ ꯊꯕꯛꯀꯤ ꯃꯇꯥꯡꯗ ꯀꯃꯤꯁꯟ ꯑꯁꯤꯗ ꯈꯪꯍꯜꯂꯛꯅꯅꯕ ꯍꯥꯏꯈ꯭ꯔꯦ꯫ FIR ꯑꯗꯨꯗ ꯈꯨꯗꯛꯇ ꯃꯔꯤ ꯂꯩꯅꯕ ꯄ꯭ꯔꯣꯚꯤꯖꯟꯁꯤꯡ ꯍꯥꯞꯆꯤꯟꯅꯅꯕ ꯑꯃꯁꯨꯡ ꯃꯔꯥꯜ ꯂꯩꯕ ꯄꯨꯝꯅꯃꯛ ꯑꯗꯨ ꯈ꯭ꯋꯥꯏꯗꯒꯤ ꯊꯨꯕ ꯃꯇꯝꯗ ꯐꯥꯅꯅꯕ ꯔꯥꯖꯁꯊꯥꯟꯒꯤ ꯗꯥꯏꯔꯦꯛꯇꯔ ꯖꯦꯅꯔꯦꯜ ꯑꯣꯐ ꯄꯨꯂꯤꯁꯇꯁꯨ ꯀꯃꯤꯁꯟ ꯑꯗꯨꯅ ꯆꯦꯔꯣꯜ ꯏꯈ꯭ꯔꯦ꯫ ꯑꯗꯨꯝ ꯑꯣꯏꯅꯃꯛ, ꯔꯥꯖꯁꯊꯥꯟ ꯃꯤꯅꯤꯁꯇꯔ ꯄ꯭ꯔꯇꯥꯞ ꯈꯥꯆꯥꯔꯤꯌꯥꯋꯥꯁꯅ ꯁ꯭ꯇꯦꯠ ꯑꯁꯤꯗ ꯂꯩꯁꯥꯕꯤꯁꯤꯡ ꯌꯣꯜꯂꯤ ꯍꯥꯏꯕꯒꯤ ꯄꯥꯎ ꯑꯗꯨ ꯌꯥꯈꯤꯗꯦ꯫ ꯃꯁꯤ ꯊꯤꯖꯤꯟꯒꯗꯕ ꯍꯤꯔꯝ ꯑꯃꯅꯤ꯫ ꯑꯁꯤꯒꯨꯝꯕ ꯄꯥꯎ ꯂꯥꯛꯄꯗ ꯀꯨꯞꯅ ꯊꯤꯖꯤꯟꯗ꯭ꯔꯤꯕ ꯐꯥꯎꯕ ꯑꯁꯦꯡꯕ ꯑꯗꯨ ꯑꯩꯈꯣꯏꯅ ꯈꯪꯕ ꯉꯝꯂꯣꯏ ꯍꯥꯏꯈꯤ꯫ ꯑꯣꯛꯇꯣꯕꯔ 26ꯇ ꯃꯦꯗꯤꯌꯥꯗ ꯐꯣꯡꯅꯔꯛꯈꯤꯕ ꯄꯥꯎꯁꯤꯡꯒꯤ ꯃꯇꯨꯡ ꯏꯟꯅ, ꯔꯥꯖꯁꯊꯥꯟꯗ ꯀꯥꯁ ꯄꯟꯆꯥꯌꯠꯁꯤꯡꯅ ꯀ꯭ꯔꯥꯏꯝ ꯑꯁꯤ ꯇꯧꯈꯤꯕꯅꯤ꯫ ꯚꯤꯜꯋꯥꯔꯥꯗ ꯀꯔꯤꯒꯨꯝꯕ ꯄꯥꯔꯇꯤꯗꯨꯒꯤ ꯃꯔꯛꯇ ꯌꯦꯟꯅꯕ ꯑꯃ ꯍꯦꯛ ꯂꯩꯔꯛꯄꯗ ꯄꯨꯂꯤꯁꯇ ꯆꯠꯄꯒꯤ ꯃꯍꯨꯠꯇ ꯌꯥꯁꯤꯟꯅꯕ ꯑꯃꯒꯤꯗꯃꯛ ꯀꯥꯁ ꯄꯟꯆꯥꯌꯠꯁꯤꯡꯗ ꯆꯠꯂꯤ꯫ ꯀꯔꯤꯒꯨꯝꯕ ꯃꯈꯣꯏꯒꯤ ꯐꯤꯔꯦꯞꯁꯤꯡ ꯑꯗꯨ ꯏꯀꯥꯏ ꯈꯨꯝꯅꯗꯕ ꯇꯥꯔꯕꯗꯤ ꯂꯩꯁꯥꯕꯤꯁꯤꯡ ꯑꯗꯨꯒꯤ ꯃꯃꯥꯁꯤꯡ ꯑꯗꯨ ꯔꯦꯞ ꯇꯧꯅꯅꯕꯒꯤ ꯑꯣꯔꯗꯔꯁꯤꯡ ꯇꯧꯏ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫